ꯆꯍꯤ ꯆꯥ ꯀꯌꯥꯃꯔꯣꯝꯗꯒꯤ ꯃꯃꯥꯡꯗ ꯃꯣꯏꯔꯥꯡꯗ ꯆꯥꯎꯕ ꯀꯧꯕ ꯅꯤꯄꯥ ꯑꯃ ꯂꯩꯔꯝꯃꯤ꯫ ꯃꯍꯥꯛ ꯈ꯭ꯋꯥꯏꯒꯤ ꯂꯧꯎꯕ ꯁꯤꯡ ꯌꯥꯟꯕ ꯄꯥꯠꯇ ꯀꯨꯝꯗꯨꯅ ꯉꯥ ꯐꯥꯕꯅꯆꯤꯡꯕ ꯇꯧꯗꯨꯅ ꯃꯥꯒꯤ ꯅꯨꯄꯤꯒ ꯃꯈꯣꯏ ꯑꯅꯤꯇ ꯄꯨꯟꯁꯤ ꯂꯦꯜꯂꯝꯃꯤ꯫ ꯃꯆꯥꯗꯤ ꯄꯣꯛꯂꯝꯗꯦ꯫ ꯂꯧꯎꯕ ꯂꯣꯏꯔꯗꯨꯅ ꯃꯔꯨꯞ ꯃꯄꯥꯡ ꯈꯔꯒ ꯂꯣꯏꯅꯅ ꯅꯣꯅꯦ ꯈꯨꯜꯂꯣꯝꯗ ꯄꯥꯅ ꯂꯂꯣꯟꯕ ꯆꯠꯂꯝꯃꯤ꯫ ꯃꯔꯨꯞ ꯃꯄꯥꯡꯁꯤꯡ ꯑꯗꯨꯒ ꯂꯣꯏꯅꯅ ꯄꯥꯅ ꯃꯅꯥ ꯍꯦꯛꯐꯝ ꯆꯤꯡ ꯌꯧꯔꯗꯨꯅ ꯑꯍꯤꯡ ꯑꯗꯨ ꯃꯥꯒꯤ ꯆꯥꯅ ꯊꯛꯅꯕ ꯆꯦꯡꯖꯦꯟ ꯆꯌꯣꯝ ꯄꯨꯊꯣꯛꯅꯗꯨꯅ ꯊꯣꯡ ꯊꯥꯛꯂꯦ꯫ ꯆꯥꯛ ꯊꯣꯡꯕ ꯂꯣꯏꯔꯗꯨꯅ ꯃꯍꯩ ꯆꯥꯔꯒ ꯎꯈꯣꯡ ꯑꯆꯧꯕ ꯑꯃꯒꯤ ꯎꯈꯥꯗ ꯍꯤꯞꯅ ꯇꯨꯝꯅꯕ ꯐꯝ ꯊꯥꯅꯔꯦ꯫ ꯈꯔꯅ ꯍꯤꯞꯊꯅꯕꯁꯨ ꯌꯥꯎꯔꯦ, ꯈꯔꯅ ꯃꯩ ꯇꯤꯛꯇꯨꯅ ꯂꯩꯕꯁꯨ ꯃꯌꯥꯎꯏ꯫ ꯃꯇꯝ ꯑꯁꯤꯗ ꯀꯧꯕ꯭ꯔꯨꯒꯤ ꯂꯩꯁꯥ ꯀꯧꯕ ꯁꯥꯃꯨꯗꯤ ꯃꯥꯒꯤ ꯂꯣꯏꯅꯕꯤ ꯁꯥꯃꯨ ꯑꯃꯣꯝ ꯑꯗꯨꯒ ꯂꯝꯕꯤꯗ ꯃꯆꯤꯟꯖꯥꯛ ꯊꯤꯗꯨꯅ ꯂꯥꯛꯄꯗ ꯁꯧ ꯊꯥꯛꯇꯨꯅ ꯊꯝꯕ ꯁꯧ ꯑꯃꯗ ꯃꯈꯣꯡ ꯈꯨꯌꯥ ꯑꯗꯨꯗ ꯌꯨꯗꯨꯅ ꯆꯠꯄ ꯉꯝꯂꯝꯗꯦ꯫ ꯃꯗꯨꯗ ꯀꯧꯕ꯭ꯔꯨ ꯂꯩꯁꯥꯅ ꯃꯥꯒꯤ ꯃꯅꯥꯇꯣꯟꯅ ꯑꯃꯣꯝꯒꯤ ꯈꯨꯌꯥꯗ ꯌꯨꯈ꯭ꯔꯤꯕ ꯁꯧ ꯑꯗꯨ ꯁꯠꯅꯕ ꯍꯣꯠꯅꯕ ꯌꯥꯕ ꯃꯈꯩ ꯍꯣꯠꯅꯖꯩ, ꯑꯗꯨꯕꯨ ꯇꯥꯏꯕꯪ ꯃꯤꯒꯨꯝꯗꯤ ꯍꯦꯛ ꯇꯧꯕ ꯉꯝꯕꯗꯤ ꯅꯠꯇꯕꯅꯤꯅ ꯍꯣꯠꯅꯖꯩ ꯍꯥꯏꯕꯗꯨ ꯃꯉꯥꯏ, ꯀꯔꯤꯁꯨ ꯀꯥꯟꯅꯕ ꯐꯪꯂꯝꯗꯦ꯫ ꯑꯗꯨꯅ ꯀꯧꯕ꯭ꯔꯨ ꯂꯩꯁꯥ ꯑꯗꯨꯅ ꯑꯗꯨꯝ ꯂꯥꯛꯇꯨꯅ ꯇꯥꯏꯕꯪ ꯃꯤ ꯊꯤꯔꯛꯄꯗ ꯄꯥꯅ ꯃꯅꯥ ꯍꯦꯛꯄ ꯂꯥꯛꯂꯤꯕ ꯆꯥꯎꯕ ꯈꯣꯏꯒꯤ ꯀꯥꯡꯕꯨꯅ ꯎꯈꯥꯗ ꯍꯤꯞꯇꯨꯅ ꯂꯩꯕꯗꯨ ꯊꯦꯡꯅꯔꯨꯔꯦ꯫ ꯇꯨꯝꯗꯕ ꯃꯅꯥ ꯍꯦꯛꯄ ꯃꯤꯑꯣꯏ ꯑꯅꯤ ꯑꯍꯨꯝꯅ ꯁꯥꯃꯨ ꯂꯥꯛꯄ ꯎꯔꯗꯨꯅ ꯃꯍꯩ ꯍꯧꯗꯣꯛꯅꯔꯒ ꯀꯤꯗꯨꯅ ꯀꯣꯏꯆꯦꯟ ꯆꯦꯟꯅꯈ꯭ꯔꯦ꯫ ꯃꯥꯏꯀꯩ ꯁꯂꯥꯏ ꯈꯪꯅꯈꯤꯗ꯭ꯔꯦ꯫ ꯆꯥꯎꯕꯗꯤ ꯃꯇꯝ ꯑꯗꯨꯗ ꯅꯨꯡꯊꯤꯜꯒꯤ ꯃꯩꯁꯥ ꯂꯥꯡꯂꯛꯄꯒ ꯃꯄꯥ ꯆꯥꯔꯨꯔꯗꯨꯅ ꯀꯟꯅ ꯇꯨꯝꯊꯕ ꯃꯇꯝ ꯊꯣꯛꯂꯨꯔꯦ꯫ ꯑꯗꯨꯝꯅ ꯃꯥꯒꯤ ꯃꯔꯨꯞ ꯃꯄꯥꯡꯁꯤꯡ ꯑꯗꯨꯅ ꯆꯦꯟꯈ꯭ꯔꯕꯗ ꯆꯥꯎꯕꯅ ꯇꯨꯝꯗꯨꯅ ꯂꯩꯕꯗꯨ ꯁꯥꯃꯨꯗꯨꯅ ꯎꯔꯗꯨꯅ ꯃꯅꯥꯇꯣꯟꯅ ꯀꯣꯠꯂꯒ ꯃꯅꯥꯒꯟꯗ ꯊꯥꯡꯒꯠꯇꯨꯅ ꯆꯥꯎꯕꯗꯨ ꯄꯨꯗꯨꯅ ꯆꯠꯈ꯭ꯔꯦ꯫ ꯑꯔꯥꯞꯄꯗ ꯂꯨꯝꯗꯨꯅ ꯂꯩꯕ ꯃꯥꯒꯤ ꯃꯔꯨꯞ ꯃꯄꯥꯡꯁꯤꯡ ꯑꯗꯨꯅ ꯀꯔꯝꯅꯣ ꯆꯥꯎꯕꯗꯤ ꯁꯥꯃꯨꯅ ꯐꯥꯈ꯭ꯔꯦ, ꯃꯍꯥꯛ ꯁꯣꯏꯗꯅ ꯃꯊ꯭ꯋꯥꯏ ꯃꯥꯡꯂꯒꯅꯤ ꯈꯟꯗꯨꯅ ꯌꯥꯝꯅ ꯋꯥꯅꯔꯦꯗꯣ꯫ ꯑꯗꯨꯅ ꯃꯍꯩ ꯃꯊ꯭ꯋꯥꯏ ꯍꯤꯡꯅꯕ ꯍꯥꯏꯗꯨꯅ ꯃꯌꯨꯝ ꯃꯥꯏꯀꯩ ꯄꯥꯡꯅ ꯃꯊ꯭ꯋꯥꯏ ꯈꯨꯕꯥꯛꯇ ꯍꯥꯞꯇꯨꯅ ꯆꯦꯟꯅꯈ꯭ꯔꯦ꯫ ꯃꯌꯨꯝ ꯍꯦꯛ ꯌꯧꯕꯒ ꯆꯥꯎꯕꯒꯤ ꯏꯃꯨꯡꯗ ꯂꯥꯛꯇꯨꯅ ꯖꯪꯒꯜꯗ ꯊꯣꯛꯂꯤꯕ ꯊꯧꯗꯣꯛ, ꯁꯥꯃꯨꯅ ꯆꯥꯎꯕꯕꯨ ꯐꯥꯗꯨꯅ ꯄꯨꯈꯤꯕꯒꯤ ꯋꯥꯐꯝ ꯑꯗꯨ ꯑꯃꯠꯇ ꯆꯤꯊꯗꯅ ꯇꯝꯂꯨꯔꯦ꯫ ꯋꯥꯗꯨ ꯇꯥꯕꯗ ꯆꯥꯎꯕꯒꯤ ꯅꯨꯄꯤ ꯀꯤꯌꯥꯡ ꯆꯥꯏꯕꯤ ꯀꯧꯕꯤꯗꯤ ꯍꯦꯛ ꯇꯥꯕꯒ ꯃꯥꯂꯦꯝꯗ ꯍꯥꯏꯊꯗꯨꯅ ꯋꯥꯟꯊꯔꯦ꯫ ꯁꯤꯈ꯭ꯔꯦ ꯍꯥꯏꯗꯨꯅ ꯇꯦꯡꯊꯥ ꯅꯥꯑꯣꯏꯔꯒ ꯑꯣꯛ ꯈꯣꯡꯅ ꯀꯞꯇꯨꯅ ꯂꯦꯜꯂꯦ꯫ ꯅꯣꯡꯉꯥꯜꯂꯒ ꯂꯩꯀꯥꯏꯒꯤ ꯃꯤꯌꯥꯝꯗ ꯍꯥꯏꯔꯨꯔꯗꯨꯅ ꯄꯥꯡꯒꯣꯡꯅ ꯃꯤ ꯁꯥꯔꯒ ꯁꯤꯕꯒꯤ ꯍꯧꯅꯕꯤ ꯃꯊꯧ ꯃꯉꯝ ꯇꯧꯅꯕ ꯋꯥ ꯈꯟꯅꯈ꯭ꯔꯦ꯫ ꯃꯇꯝ ꯑꯁꯤꯗ ꯖꯪꯒꯜꯗ ꯀꯧꯕ꯭ꯔꯨ ꯂꯩꯁꯥꯅ ꯆꯥꯎꯕꯗꯨ ꯁꯥꯃꯨ ꯑꯃꯣꯝ ꯑꯗꯨꯒꯤ ꯃꯈꯣꯡ ꯁꯧ ꯁꯥꯔꯤꯕ ꯑꯗꯨꯒꯤ ꯃꯅꯥꯛꯇ ꯊꯝꯅꯕ ꯂꯥꯛꯄꯗ ꯆꯥꯎꯕꯅꯗꯤ ꯈꯪꯗꯕꯅꯤꯅ ꯐ꯭ꯔꯪ ꯆꯣꯡꯗꯨꯅ ꯄꯪꯀꯞꯇ ꯀꯞꯂꯤ꯫ ꯃꯃꯩꯗ ꯁꯥꯃꯨ ꯑꯃꯣꯝꯒꯤ ꯃꯅꯥꯛꯇ ꯃꯥꯕꯨ ꯇꯞꯅ ꯊꯝꯕꯤꯔꯒ ꯂꯩꯁꯥꯗꯨꯅ ꯑꯃꯣꯝ ꯑꯗꯨꯕꯨ ꯂꯦꯡꯗꯅꯕ ꯃꯅꯥꯇꯣꯜ ꯑꯅꯤ ꯌꯦꯠꯁꯤꯟꯅꯗꯨꯅ ꯀꯟꯅ ꯐꯥꯗꯨꯅ ꯂꯩꯕꯗꯨ ꯎꯕꯗ ꯆꯥꯎꯕꯗꯨ ꯈꯔ ꯆꯅꯤꯡ ꯇꯥꯔꯦ꯫ ꯉꯁꯤ ꯑꯩꯕꯨ ꯁꯥꯃꯨ ꯑꯁꯤꯅ ꯐꯥꯔꯒ ꯑꯃꯣꯝ ꯑꯁꯤꯒꯤ ꯃꯅꯥꯛꯇ ꯄꯨꯔꯛꯂꯤꯕꯁꯤꯗꯤ ꯑꯩꯕꯨ ꯍꯥꯠꯀꯦ ꯇꯧꯕ ꯅꯠꯇ꯭ꯔꯦ꯫ ꯑꯁꯨꯝ ꯈꯜꯂꯗꯨꯅ ꯑꯃꯣꯝ ꯑꯗꯨꯗ ꯃꯨꯟꯅ ꯌꯦꯡꯂꯨꯕꯗ ꯃꯈꯣꯡꯗ ꯁꯧꯅ ꯌꯨꯗꯨꯅ ꯂꯩꯕꯗꯨ ꯍꯦꯛ ꯎꯕꯗ ꯃꯍꯥꯛꯅ ꯈꯜꯂꯛꯏ, ꯉꯁꯤ ꯑꯩꯕꯨ ꯁꯥꯃꯨ ꯑꯁꯤꯅ ꯃꯐꯝ ꯑꯁꯤ ꯇꯥꯅ ꯄꯨꯔꯛꯂꯤꯕꯁꯤꯗꯤ ꯑꯩꯕꯨ ꯍꯥꯠꯀꯦ ꯇꯧꯕ ꯅꯠꯇ꯭ꯔꯦ꯫ ꯑꯃꯣꯝꯁꯤꯒꯤ ꯃꯈꯣꯡꯗ ꯌꯨꯔꯤꯕ ꯁꯧ ꯑꯁꯤ ꯁꯠꯍꯟꯒꯦ ꯇꯧꯕꯅꯤ ꯍꯥꯏꯕ ꯈꯪꯂꯦ꯫ ꯃꯗꯨ ꯈꯪꯂꯗꯨꯅ ꯁꯥꯃꯨ ꯑꯃꯣꯝ ꯑꯗꯨꯒꯤ ꯃꯈꯣꯡꯗꯒꯤ ꯁꯧ ꯑꯗꯨ ꯁꯠꯄꯤꯔꯦ꯫ ꯑꯗꯨꯒ
ꯀꯧꯕ꯭ꯔꯨ ꯂꯩꯁꯥ ꯑꯗꯨꯒꯤ ꯃꯃꯥꯡꯗ ꯆꯪꯁꯤꯜꯂꯛꯂꯒ ꯃꯥꯂꯦꯝ ꯊꯛꯇ ꯁꯥꯡꯅ ꯇꯥꯗꯨꯅ ꯈꯨꯔꯨꯝꯂꯒ ꯍꯥꯏꯖꯈꯤ, ꯍꯦ ꯂꯥꯡꯒꯣꯏ ꯍꯛꯆꯥꯎꯕ, ꯉꯁꯤ ꯅꯪꯅ ꯑꯩꯕꯨ ꯊꯋꯥꯏꯁꯨ ꯍꯥꯠꯄꯤꯗ꯭ꯔꯦ꯫ ꯅꯪꯒꯤ ꯅꯇꯥꯂꯣꯏ ꯑꯣꯏꯕꯤ ꯂꯥꯡꯒꯣꯏꯒꯤ ꯁꯧ ꯌꯨꯕꯁꯨ ꯑꯩꯅ ꯁꯠꯇꯣꯛꯂꯦ꯫ ꯅꯪꯒꯨꯝꯕ ꯂꯧꯁꯤꯡ ꯂꯩꯔꯕ ꯅꯆꯥ ꯑꯃꯇꯪꯗꯗꯤ ꯑꯩꯕꯨ ꯐꯪꯍꯟꯕꯤꯌꯨꯀꯣ꯫ ꯑꯁꯨꯝ ꯍꯥꯏꯔꯕꯗ ꯀꯧꯕ꯭ꯔꯨ ꯂꯩꯁꯥꯅ ꯃꯅꯥꯇꯣꯟꯅ ꯃꯅꯥꯒꯟꯗ ꯁꯤꯠ ꯁꯤꯠ ꯅꯥꯟꯊꯕꯤꯔꯝꯃꯤ꯫ ꯑꯗꯨꯒꯤ ꯃꯇꯨꯡꯗ ꯆꯥꯎꯕꯕꯨ ꯃꯅꯥꯒꯟꯗ ꯑꯃꯨꯛ ꯍꯥꯞꯀꯠꯇꯨꯅ ꯃꯣꯏꯔꯥꯡ ꯃꯥꯏꯀꯩ ꯇꯝꯅ ꯂꯥꯛꯂꯒ ꯃꯌꯨꯝꯗ ꯊꯤꯟꯕꯤꯔꯝꯂꯦ꯫ ꯑꯗꯨꯒ ꯂꯩꯁꯥꯅ ꯆꯥꯎꯕ ꯑꯃꯗꯤ ꯃꯥꯒꯤ ꯅꯨꯄꯤ ꯀꯤꯌꯥꯡ ꯆꯥꯏꯕꯤꯒ ꯑꯅꯤꯕꯨ ꯃꯨꯟꯅ ꯌꯦꯡꯂꯝꯂꯒ ꯅꯣꯝ ꯅꯣꯝ ꯇꯧꯗꯨꯅ ꯆꯠꯈꯤꯔꯝꯃꯤ꯫ ꯆꯥꯎꯕꯒꯤ ꯃꯌꯨꯝꯗꯗꯤ ꯁꯤꯈ꯭ꯔꯦ ꯍꯥꯏꯗꯨꯅ ꯃꯊꯧ ꯃꯉꯝ ꯇꯧꯅꯕ ꯃꯤ ꯄꯨꯝꯕꯅ ꯂꯥꯡꯅꯔꯝꯕ ꯑꯗꯨ ꯁꯥꯃꯨꯅ ꯆꯥꯎꯕꯕꯨ ꯊꯤꯜꯂꯛꯂꯦ ꯇꯥꯕꯗ ꯃꯤ ꯄꯨꯝꯅꯃꯛ ꯄꯨꯡꯉꯛ ꯉꯛꯈꯤ꯫ ꯆꯥꯎꯕꯗ ꯀꯔꯝ ꯀꯔꯝ ꯇꯧꯔꯛꯄꯒꯦ ꯃꯔꯤ ꯃꯈꯣꯡ ꯑꯗꯨ ꯅꯤꯡꯊꯤꯅ ꯋꯥꯔꯤ ꯂꯤꯌꯨ ꯍꯥꯏꯕꯗꯒꯤ ꯆꯥꯎꯕꯅ ꯊꯣꯛꯈꯤꯕ ꯊꯧꯗꯣꯛ ꯄꯨꯝꯕꯗꯨ ꯑꯃꯠꯇ ꯆꯤꯊꯗꯅ ꯃꯤꯌꯥꯝꯗ ꯄꯥꯎꯗꯝꯈꯤ꯫ ꯑꯁꯨꯝꯅ ꯃꯊꯧ ꯃꯉꯝ ꯇꯧꯒꯅꯤ ꯍꯥꯏꯅ ꯈꯟꯅꯔꯝꯕꯁꯨ ꯇꯧꯈꯤꯗ꯭ꯔꯦ꯫ ꯑꯁꯨꯝ ꯂꯩꯔꯛꯄꯅ ꯊꯋꯥꯏ ꯃꯤꯄꯥꯏꯈꯤꯕ ꯃꯤꯔꯦꯟ ꯍꯥꯃꯣꯏꯅꯈꯤꯕꯅ ꯂꯩꯅꯥ ꯑꯣꯏꯗꯨꯅ ꯆꯥꯎꯕꯗꯨ ꯆꯍꯤ ꯐꯥꯗꯅ ꯑꯃꯝ ꯈꯣꯡꯒꯥ ꯇꯥꯟꯈꯤꯕꯗꯒꯤ ꯀꯤꯌꯥꯡ ꯆꯥꯏꯕꯤ ꯂꯨꯈ꯭ꯔꯥꯕꯤ ꯑꯣꯏꯗꯨꯅ ꯃꯣꯏꯔꯥꯡꯗ ꯂꯦꯟꯖꯔꯛꯈꯤ꯫ ꯅꯣꯡꯃ ꯆꯍꯤ ꯃꯄꯨꯡ ꯐꯥꯈ꯭ꯔꯕ ꯃꯇꯨꯡꯗ ꯀꯧꯕ꯭ꯔꯨ ꯂꯩꯁꯥ ꯑꯗꯨ ꯃꯆꯥ ꯑꯃ ꯐꯪꯂꯗꯨꯅ ꯃꯥꯒꯤ ꯂꯣꯏꯅꯕꯤ ꯁꯥꯃꯨ ꯑꯃꯣꯝꯗꯨꯒ ꯃꯆꯥ ꯑꯄꯤꯛꯄ ꯑꯗꯨꯒ ꯂꯣꯏꯅꯅ ꯃꯈꯣꯏ ꯑꯍꯨꯝ ꯃꯣꯏꯔꯥꯡꯒꯤ ꯆꯥꯎꯕꯒꯤ ꯃꯌꯨꯝ ꯇꯥꯅ ꯂꯥꯛꯈꯤꯔꯝꯃꯤ꯫ ꯆꯥꯎꯕꯕꯨ ꯂꯩꯁꯥꯅ ꯀꯣꯏꯌꯦꯡ ꯌꯦꯡꯗꯨꯅ ꯊꯤꯔꯛꯄꯗ ꯆꯥꯎꯕꯗꯨ ꯎꯗꯔꯦ꯫ ꯃꯇꯝ ꯑꯁꯤꯗ ꯂꯩꯀꯥꯏꯒꯤ ꯃꯤ ꯑꯎꯕ ꯄꯨꯝꯅꯃꯛ ꯁꯥꯃꯨ ꯑꯍꯨꯝꯅ ꯀꯣꯏꯁꯤꯜꯍꯧꯔꯦ ꯆꯥꯎꯕꯒꯤ ꯏꯃꯨꯡ ꯍꯥꯏꯅ ꯄꯥꯎ ꯇꯝꯅꯔꯛꯄꯗꯒꯤ ꯃꯤꯌꯥꯝꯁꯨ ꯌꯦꯡꯕ ꯂꯥꯛꯅꯔꯝꯃꯤ꯫ ꯃꯤꯌꯥꯝ ꯂꯥꯛꯂꯕꯗ ꯆꯥꯎꯕꯒꯤ ꯃꯇꯥꯂꯣꯏ ꯂꯨꯈ꯭ꯔꯥꯕꯤ ꯀꯤꯌꯥꯡ ꯆꯥꯏꯕꯤꯗ ꯂꯩꯁꯥꯅ ꯃꯥꯒꯤ ꯃꯆꯥ ꯁꯥꯃꯨ ꯃꯆꯥ ꯑꯗꯨ ꯃꯅꯥꯇꯣꯟꯅ ꯏꯃꯨꯡ ꯇꯥꯟꯅ ꯏꯟꯁꯤꯟꯕꯤꯔꯦ꯫ ꯎꯄꯥꯛ ꯊꯣꯡ ꯑꯗꯨ ꯊꯤꯡꯖꯤꯜꯂꯝꯂꯒ ꯁꯥꯃꯨ ꯃꯇꯩ ꯃꯅꯥꯎ ꯑꯅꯤꯗꯨ ꯖꯪꯒꯜ ꯇꯝꯅ ꯄꯔꯞ ꯄꯔꯞ ꯍꯟꯈꯤꯔꯝꯃꯤ꯫ ꯑꯁꯨꯝꯅ ꯀꯤꯌꯥꯡ ꯆꯥꯏꯕꯤ ꯂꯨꯈ꯭ꯔꯥꯕꯤꯅ ꯁꯥꯃꯨ ꯃꯆꯥ ꯑꯁꯤꯕꯨ ꯃꯆꯥ ꯑꯄꯣꯛꯄꯒꯨꯝ ꯂꯨꯅ ꯆꯥꯅ ꯌꯣꯛꯇꯨꯅ ꯊꯝꯖꯈꯤ꯫ ꯁꯥꯃꯛ ꯑꯣꯏꯔꯕꯁꯨ ꯃꯤꯒꯨꯝ ꯂꯧꯁꯤꯡ ꯁꯤꯡꯕ ꯁꯥꯃꯨ ꯃꯆꯥ ꯑꯣꯏꯔꯛꯏ꯫ ꯃꯇꯝ ꯂꯩꯕ ꯈꯤꯕꯤꯛꯇ ꯀꯤꯌꯥꯡ ꯆꯥꯏꯕꯤꯒꯤ ꯃꯇꯦꯡ ꯄꯥꯡꯂꯗꯨꯅ ꯁꯤꯡ ꯊꯤꯕ, ꯄꯣꯠꯆꯩ ꯑꯔꯨꯝ ꯑꯔꯥꯛ ꯄꯨꯔꯛꯄꯅꯆꯤꯡꯕ ꯇꯧꯗꯨꯅ ꯃꯇꯦꯡ ꯄꯥꯡꯂꯒ ꯂꯩꯃꯤꯟꯅꯔꯛꯄꯅ ꯃꯇꯨꯡꯗꯗꯤ ꯀꯩꯊꯦꯜ ꯅꯨꯄꯤ ꯄꯨꯝꯅꯃꯛꯅ ꯃꯌꯨꯝꯗ ꯍꯜꯂꯛꯄ ꯐꯥꯎꯕꯗ ꯀꯤꯔꯕꯁꯨ ꯃꯥꯅ ꯍꯦꯛ ꯍꯦꯛ ꯊꯤꯟꯕꯤꯔꯝꯃꯤ꯫ ꯑꯁꯨꯝꯅ ꯁꯥꯃꯨ ꯃꯆꯥ ꯑꯁꯤꯕꯨ ꯃꯆꯥꯒꯨꯝ ꯂꯣꯏꯗꯨꯅ ꯂꯩꯔꯛꯄ ꯃꯔꯝꯅ ꯀꯤꯌꯥꯡ ꯆꯥꯏꯕꯤ ꯂꯨꯈ꯭ꯔꯥꯕꯤꯕꯨ ꯂꯨꯈ꯭ꯔꯥꯕꯤ ꯁꯥꯃꯨ ꯂꯣꯏꯕꯤ ꯍꯥꯏꯅ ꯃꯃꯤꯡ ꯆꯠꯈꯤ꯫ ꯃꯃꯩꯊꯪꯗ ꯃꯩꯇꯩ ꯂꯩꯕꯥꯛꯀꯤ ꯃꯩꯗꯤꯡꯉꯨ ꯆꯟꯗ꯭ꯔꯀꯤꯇꯤ ꯃꯍꯥꯔꯥꯖ ꯁꯅꯥ ꯍꯥꯛꯇꯛꯇ ꯖꯤꯂꯥ ꯗꯔꯕꯥꯔ ꯂꯦꯡꯕꯗ ꯌꯥꯎꯈꯤꯕ ꯁꯥꯃꯨ, ꯍꯦꯔꯥꯃꯟꯊ, ꯕꯤꯚꯟꯇꯥꯔ, ꯀꯣꯟꯗꯨꯝꯕ ꯑꯃꯁꯨꯡ ꯃꯣꯏꯔꯥꯡ ꯁꯥ ꯍꯥꯏꯕꯁꯤꯒꯤ ꯃꯅꯨꯡꯗ ꯌꯥꯎꯔꯤꯕ ꯃꯣꯏꯔꯥꯡ ꯁꯥ ꯑꯁꯤꯃꯛ ꯂꯨꯈ꯭ꯔꯥꯕꯤ ꯁꯥꯃꯨ ꯂꯣꯏꯕꯤꯒꯤ ꯁꯥꯃꯨ ꯑꯗꯨꯃꯛꯅꯤ ꯍꯥꯏꯅꯩ꯫ ꯃꯍꯥꯛꯄꯨ ꯑꯔꯤꯕ ꯄꯨꯌꯥꯗ ꯀꯤꯌꯥꯡ ꯆꯥꯏꯕꯤ ꯃꯄꯥꯔꯤ, ꯂꯩꯃꯨꯔꯣꯟꯗ ꯂꯨꯑꯣꯏ ꯁꯥ, ꯂꯩꯍꯥꯎꯔꯣꯟꯗ ꯇꯨꯡꯑꯣꯏ ꯁꯥ, ꯑꯁꯨꯝꯅ ꯃꯩꯇꯩ ꯑꯁꯩꯕꯁꯤꯡꯅ ꯃꯣꯏꯔꯥꯡ ꯁꯥ ꯑꯁꯤꯕꯨ ꯁꯩꯊꯥꯅꯩ꯫